ꯑꯗꯨꯅ ꯃꯍꯥꯛꯀꯤ ꯑꯦꯖꯦꯟꯁꯤꯁꯤꯡꯒꯤ ꯃꯔꯨꯑꯣꯏꯕ ꯁꯤꯐꯥꯏꯁꯤꯡ ꯑꯁꯤ ꯁꯤꯖꯤꯟꯅꯔꯒ ꯑꯩꯈꯣꯏꯒꯤ ꯈꯨꯟꯅꯥꯏ ꯑꯁꯤꯕꯨ ꯃꯨꯠꯊꯠꯅꯕ ꯍꯣꯠꯅꯕꯗ ꯑꯆꯧꯕ ꯗꯥꯏ ꯃꯈꯣꯏ ꯂꯧꯔ ꯂꯥꯛꯑꯦ ꯍꯥꯏꯕꯁꯦ ꯉꯁꯤꯒꯤ ꯃꯤꯌꯥꯝꯅ ꯈꯪꯉꯤ꯫ ꯅꯝꯕꯔ 3ꯗ, ꯅꯝꯊꯅꯕ ꯎꯄꯥꯏ ꯑꯌꯥꯝꯕ ꯃꯥꯏ ꯄꯥꯛꯂꯛꯇꯕꯗꯒꯤ ꯒꯣꯔꯃꯦꯟ ꯏꯟꯗꯤꯌꯥꯅ ꯀꯝꯃꯨꯅꯦꯜ ꯀꯥꯔꯗ ꯁꯤꯖꯤꯟꯅꯕ ꯍꯧꯔꯛꯄꯅꯤ꯫ ꯅꯝꯕꯔ 3ꯗ ꯑꯃꯨꯛꯀ ꯍꯟꯅ ꯄꯥꯊꯣꯛꯄꯗ, ꯅꯝꯊꯅꯕ ꯎꯄꯥꯏ ꯑꯌꯥꯝꯕ ꯃꯥꯏ ꯄꯥꯛꯇꯕꯗꯒꯤ ꯒꯣꯔꯃꯦꯟ ꯑꯣꯐ ꯏꯟꯗꯤꯌꯥꯅ ꯀꯝꯃꯨꯅꯦꯜ ꯀꯥꯔꯗ ꯁꯤꯖꯤꯟꯅꯕ ꯍꯧꯔꯛꯄꯅꯤ꯫ ꯅꯝꯕꯔ 4ꯗ, ꯀꯝꯃꯨꯅꯦꯜ ꯀꯥꯔꯗ ꯁꯤꯖꯤꯟꯅꯕ ꯍꯧꯔꯛꯄꯗꯒꯤ ꯉꯁꯤ ꯃꯅꯤꯄꯨꯔꯗ ꯄꯨꯟꯅ ꯈꯨꯟꯗꯥꯃꯤꯟꯅꯔꯤꯕ ꯀꯥꯡꯂꯨꯞ ꯑꯣꯔ ꯐꯨꯔꯨꯞꯁꯤꯡꯒꯤ ꯃꯔꯛꯇ ꯈꯠꯅꯕ ꯆꯩꯅꯕ, ꯍꯥꯠꯅꯕ ꯁꯨꯅꯕ ꯊꯧꯗꯣꯛ ꯀꯌꯥ ꯂꯦꯞꯇꯅ ꯊꯣꯛꯂꯛꯂꯤ꯫ ꯀꯝꯃꯨꯅꯦꯜ ꯀꯥꯔꯗꯁꯤꯅ ꯃꯔꯝ ꯑꯣꯏꯔꯒ ꯈꯨꯟꯅꯥꯏ ꯑꯁꯤ ꯄꯨꯔꯥ ꯀꯥꯡꯈꯣꯡ ꯆꯥꯏꯔꯦ꯫ ꯅꯝꯕꯔ 5ꯇ, ꯑꯁꯨꯝꯅ ꯆꯠꯊꯔꯛꯂꯤꯕ ꯀꯥꯡꯂꯨꯞꯀꯤ ꯂꯥꯟ ꯃꯥꯟꯕ ꯊꯧꯑꯣꯡꯁꯤꯡ ꯍꯟꯗꯛꯀꯤ ꯆꯍꯤ ꯈꯔ ꯑꯁꯤꯗ ꯈꯥꯡꯍꯦꯟ ꯍꯦꯟꯖꯤꯜꯂꯛꯄꯒꯨꯝ ꯇꯧꯔꯤ꯫ ꯃꯁꯤ ꯃꯤꯌꯥꯝꯅ ꯂꯨꯞꯁꯤꯡ ꯑꯁꯦ MSAꯒꯤ ꯄ꯭ꯔꯁꯤꯗꯦꯟ, ꯆꯤꯌꯥꯔꯃꯦꯟ, ꯑꯗꯨꯒ ꯑꯃꯨꯕꯒꯤ ꯀꯟꯚꯦꯅꯔ ꯄ꯭ꯔꯁꯤꯗꯦꯟ ꯑꯃꯒ ꯑꯩꯈꯣꯏ ꯂꯩꯃꯔꯣꯟ ꯃꯩꯔꯥ ꯄꯥꯏꯕꯤ ꯂꯨꯞꯀꯤ ꯄ꯭ꯔꯁꯤꯗꯦꯟ, ꯑꯗꯨꯒ ꯑꯃꯨꯕꯒꯤ ꯄ꯭ꯔꯁꯤꯗꯦꯟ, ꯃꯌꯥꯝ ꯂꯣꯏ ꯃꯤꯡ ꯈꯪꯕꯤꯔꯣ, ꯃꯤꯡ ꯍꯥꯏꯗ꯭ꯔꯁꯨ ꯌꯥꯔꯦ꯫ ꯑꯗꯨꯅ ꯃꯄꯨꯡ ꯑꯣꯏꯅ ꯍꯧꯖꯤꯛ ꯑꯩꯈꯣꯏ ꯃꯅꯤꯄꯨꯔꯗ ꯒꯣꯔꯃꯦꯟ ꯑꯣꯐ ꯏꯟꯗꯤꯌꯥꯅ ꯆꯠꯊꯔꯛꯂꯤꯕ ꯁꯤꯁꯇꯦꯝ ꯀꯌꯥꯅ ꯑꯩꯈꯣꯏ ꯈꯨꯟꯅꯥꯏ ꯑꯁꯤꯗ ꯀꯥꯡꯈꯣꯡ ꯆꯥꯏꯕ ꯂꯦꯞꯄꯛꯇꯕꯅ ꯃꯔꯝ ꯑꯣꯏꯔꯒ 1980ꯗꯒꯤ ꯁꯤꯐꯥꯏꯅ ꯃꯤꯑꯣꯠ ꯃꯤꯅꯩ ꯀꯌꯥ ꯇꯧꯕ ꯂꯣꯏꯅꯅ ꯕ꯭ꯂꯦꯛ ꯂꯣ ꯁꯤꯖꯤꯟꯅꯔꯒ ꯈꯨꯟꯅꯥꯏ ꯑꯁꯤꯗ ꯃꯤꯍꯥꯠ ꯃꯤꯄꯨꯟ ꯀꯌꯥ ꯇꯧꯁꯤꯜꯂꯛꯂꯦ꯫ ꯑꯗꯨꯒ ꯂꯣꯏꯅ ꯂꯣꯏꯅꯅ ꯑꯩꯈꯣꯏꯒꯤ ꯐꯦꯛ ꯑꯦꯟꯀꯥꯎꯟꯇꯔꯗ ꯃꯤ ꯀꯌꯥ ꯄꯨꯟꯁꯤ ꯃꯥꯡꯍꯟꯈ꯭ꯔꯦ, ꯃꯤꯑꯣꯏ ꯀꯌꯥ ꯊꯤꯕ ꯐꯪꯈꯤꯗ꯭ꯔꯦ, ꯑꯗꯨꯒ ꯅꯨꯄꯤ ꯀꯌꯥꯒꯤ ꯏꯖꯠ ꯃꯥꯡꯍꯟꯈ꯭ꯔꯦ, ꯑꯗꯨꯒ ꯃꯔꯥꯜ ꯂꯩꯖꯗꯕ ꯀꯌꯥ ꯑꯃꯅ ꯁꯣꯏꯅꯥꯏꯍꯟꯈ꯭ꯔꯦ꯫ ꯑꯗꯨꯅ ꯃꯔꯝ ꯑꯣꯏꯔꯀꯥꯟꯗ ꯈꯨꯟꯅꯥꯏ ꯑꯁꯤꯗ ꯒꯣꯔꯃꯦꯟ ꯏꯟꯗꯤꯌꯥꯅ ꯆꯠꯊꯔꯛꯂꯤꯕ ꯕ꯭ꯂꯦꯛ ꯂꯣꯁꯤꯡꯅ ꯁꯤꯖꯤꯟꯅꯔꯒ ꯈꯨꯟꯅꯥꯏ ꯑꯁꯤꯕꯨ ꯃꯨꯠꯊꯠꯅꯕ ꯗꯥꯏꯔꯦꯛ ꯑꯣꯏꯅ ꯁꯤꯐꯥꯏꯁꯤꯡꯅ, ꯒꯣꯔꯃꯦꯟ ꯑꯃꯗꯤ ꯁ꯭ꯇꯦꯠ ꯁꯤꯐꯥꯏꯁꯤꯡꯅ ꯄꯨꯟꯅ ꯊꯛꯆꯤꯜꯂꯀꯥꯟꯗ ꯈꯨꯟꯅꯥꯏ ꯑꯁꯤꯕꯨ ꯇꯨꯍꯠꯄ ꯅꯩꯍꯠꯄꯁꯦ ꯃꯁꯤꯡ ꯊꯤꯉꯝꯗꯅ ꯃꯗꯨꯒꯤ ꯆꯩꯊꯦꯡ ꯑꯗꯨ ꯑꯩꯈꯣꯏ ꯑꯉꯥꯡ ꯑꯃ ꯑꯣꯏꯅ ꯌꯥꯝꯅ ꯉꯟꯅ ꯂꯥꯛꯄ ꯈꯨꯟꯅꯥꯏ ꯑꯁꯤꯒꯤ ꯑꯣꯏꯅ ꯌꯥꯝꯅ ꯇꯝꯊꯤꯔꯕ ꯗꯤꯛꯇꯦꯇꯔ ꯑꯃꯒꯤ ꯁꯥꯁꯟꯅꯤ ꯒꯣꯔꯃꯦꯟ, ꯏꯟꯗꯤꯌꯥꯒꯤ ꯂꯥꯔꯖꯦꯁ ꯗꯦꯃꯣꯀ꯭ꯔꯦꯁꯤ ꯍꯥꯏꯕꯁꯦ꯫ ꯃꯁꯤꯒꯨꯝꯕ ꯁꯥꯊꯤꯔꯕ ꯃꯤꯑꯣꯠ ꯃꯤꯅꯩ ꯑꯁꯤꯅ ꯃꯔꯝ ꯑꯣꯏꯔꯀꯥꯟꯗ ꯈꯨꯟꯅꯥꯏ ꯑꯁꯤꯕꯨ ꯃꯨꯊꯠꯀꯅꯤ ꯍꯥꯏꯅ 1980ꯗꯒꯤ ꯃꯤꯂꯤꯇꯔꯤ ꯐꯣꯔꯁ ꯁꯤꯖꯤꯟꯅꯔꯛꯄ ꯑꯁꯤ, ꯑꯗꯨꯒ ꯂꯣꯏꯅꯅ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ, ꯁꯤꯐꯥꯏ ꯃꯌꯥꯝ ꯁꯤꯖꯤꯟꯅꯗꯨꯅ ꯈꯨꯟꯅꯥꯏ ꯑꯁꯤꯕꯨ ꯇꯨꯝꯅꯕ ꯍꯥꯠꯄꯒꯤ ꯂꯝꯕꯤ ꯂꯤꯆꯠ ꯑꯃ ꯏꯐꯣꯡ ꯐꯣꯡꯅ ꯃꯤꯌꯥꯝ ꯄꯨꯝꯅꯃꯛꯅ, ꯈꯨꯟꯅꯥꯏ ꯄꯨꯝꯅꯃꯛꯅ ꯑꯩꯈꯣꯏꯒꯤ ꯈꯪꯈ꯭ꯔꯕ, ꯃꯤꯗꯤꯌꯥ ꯄꯨꯝꯅꯃꯛꯅ ꯂꯩꯕꯥꯛ ꯁꯥ ꯁꯟꯈ꯭ꯔꯕ ꯉꯥꯛꯇꯅꯤ꯫ ꯏꯟꯇꯔꯅꯦꯁꯅꯦꯜꯗ ꯃꯈꯣꯏ ꯑꯁꯤ ꯌꯥꯝꯅ ꯁꯥꯊꯤꯅ ꯀꯟꯗꯦꯝ ꯇꯧꯔꯛꯈ꯭ꯔꯕ ꯉꯥꯛꯇꯅꯤ꯫ ꯑꯗꯨꯒꯨꯝꯕꯁꯤꯡ ꯑꯗꯨ ꯃꯈꯥ ꯇꯥꯅ ꯆꯠꯊꯕ ꯂꯣꯏꯅꯅ 1980ꯗꯒꯤꯅ 90 ꯐꯥꯎ ꯃꯅꯨꯡꯗ ꯆꯍꯤ 10ꯁꯨ ꯋꯥꯟ ꯗꯤꯀꯦꯠ ꯑꯁꯤ ꯆꯠꯊꯔꯛꯄꯅꯤ꯫ ꯑꯗꯨꯒ 1990ꯒꯤ ꯃꯇꯨꯡꯗꯒꯤꯗꯤ ꯁꯛꯂꯣꯟ ꯑꯃꯨꯛ ꯂꯧꯕ ꯍꯧꯈ꯭ꯔꯦ ꯃꯅꯤꯄꯨꯔꯗ꯫ ꯀꯔꯝꯕ ꯁꯛꯂꯣꯟꯅꯣ ꯍꯥꯏꯕ, 1990ꯗꯒꯤꯅ ꯍꯧꯖꯤꯛ ꯐꯥꯎꯕꯗꯤ ꯀꯝꯃꯨꯅꯦꯜ ꯃꯥꯟꯕ ꯑꯃꯔꯣꯝꯗ ꯆꯪꯁꯤꯜꯂꯒ ꯖꯥꯇꯤ ꯕꯤꯖꯥꯇꯤꯗ ꯃꯥꯟꯅꯔꯒ ꯒꯣꯔꯃꯦꯟ ꯏꯟꯗꯤꯌꯥꯅ ꯄ꯭ꯔꯣꯛꯁꯤ ꯇꯧꯔꯛꯄ ꯂꯣꯏꯅꯅ ꯈꯨꯟꯅꯥꯏ ꯑꯁꯤꯕꯨ ꯕ꯭ꯂꯗ ꯁꯦꯗ ꯑꯣꯟꯗꯨꯅ ꯖꯥꯇꯤ ꯑꯃꯒ ꯖꯥꯇꯤ ꯑꯃꯒ, ꯀꯥꯡꯂꯨꯞ ꯑꯃꯒ ꯀꯥꯡꯂꯨꯞ ꯑꯃꯒ ꯃꯥꯟꯅꯍꯟꯕ, ꯑꯩꯈꯣꯏꯒꯤ ꯈꯨꯟꯅꯥꯏ ꯑꯁꯤꯗ ꯇꯪꯗꯨ ꯂꯩꯇꯥꯗꯕ, ꯃꯌꯨꯝ ꯃꯀꯩ ꯂꯣꯏꯅ ꯃꯩ ꯊꯥꯗꯣꯛꯄ, ꯃꯤꯑꯣꯏ ꯀꯌꯥꯒꯤ ꯄꯨꯟꯁꯤ ꯃꯥꯡꯍꯟꯕꯒꯤ ꯄꯣꯂꯤꯁꯤ ꯑꯃ 1990ꯗꯒꯤ ꯆꯠꯊꯔꯛꯄ ꯁꯤ ꯑꯩꯈꯣꯏ ꯂꯨꯞ ꯃꯉꯥꯒꯤ ꯃꯥꯏꯀꯩꯗꯒꯤ ꯁ꯭ꯇ꯭ꯔꯣꯡꯂꯤ ꯀꯟꯗꯦꯝ ꯇꯧꯏ꯫ ꯃꯁꯤꯅ ꯃꯔꯝ ꯑꯣꯏꯔꯀꯥꯟꯗ ꯈꯨꯟꯅꯥꯏ ꯑꯁꯤꯗ ꯃꯈꯣꯏꯅ ꯉꯁꯤ ꯐꯥꯎꯕꯗ 2023ꯒꯤ 3rd ꯃꯦꯗꯒꯤ ꯑꯃꯨꯛꯁꯨ ꯊꯣꯛꯂꯤꯕ ꯊꯧꯗꯣꯛ ꯑꯃꯁꯨ ꯉꯁꯤꯕꯨ ꯆꯪꯁꯤꯜꯂꯒ ꯂꯥꯛꯂꯤ꯫ ꯆꯍꯤ 3 ꯍꯦꯜꯂꯛꯂꯦ꯫ ꯅꯣꯡꯃꯗ ꯁꯣꯜꯕ ꯇꯧꯕ ꯌꯥꯕ, ꯁꯦꯀꯦꯟ ꯑꯃꯗ ꯁꯣꯜꯕ ꯇꯧꯕ ꯌꯥꯕꯁꯤꯡ ꯑꯗꯣ ꯒꯣꯔꯃꯦꯟ ꯏꯟꯗꯤꯌꯥꯅ ꯑꯩꯈꯣꯏꯒꯤ ꯈꯨꯟꯅꯥꯏ ꯑꯁꯤꯕꯨ ꯃꯨꯊꯠꯀꯦ ꯍꯥꯏꯕꯒꯤ ꯂꯝꯕꯤ ꯑꯃꯁꯦ ꯍꯦꯟꯅ ꯍꯦꯟꯅ ꯃꯌꯦꯛ ꯁꯦꯡꯉꯛꯄ, ꯃꯌꯦꯛ ꯂꯥꯔꯛꯄ ꯃꯔꯝ ꯑꯗꯨꯅ ꯃꯁꯤꯒꯤ ꯄ꯭ꯔꯦꯁ ꯀꯟꯐꯔꯦꯟꯁ ꯑꯁꯤ ꯁꯤꯟꯖꯕꯅꯤ꯫ ꯍꯧꯖꯤꯛ ꯂꯨꯞ ꯃꯉꯥꯒꯤ ꯃꯥꯏꯀꯩꯗꯒꯤ ꯊꯝꯖꯅꯤꯡꯂꯤꯕ ꯄꯣꯏꯟ ꯈꯔꯗꯤ, ꯄꯣꯏꯟ 1ꯗ, ꯃꯅꯤꯄꯨꯔ ꯃꯤꯌꯥꯝꯕꯨ ꯁꯤꯚꯤꯂꯥꯏꯖ ꯑꯣꯏꯅ ꯂꯩꯕ ꯉꯝꯗꯅꯕ, ꯆꯥꯎꯈꯠꯄ ꯈꯨꯟꯅꯥꯏ ꯑꯣꯏꯗꯅꯕ ꯒꯣꯔꯃꯦꯟ ꯏꯟꯗꯤꯌꯥꯅ ꯂꯤꯁꯥꯡ ꯁꯤꯠꯅ ꯅꯝꯊꯗꯨꯅ ꯂꯥꯛꯂꯤ꯫ ꯄꯣꯏꯟ 1ꯗ, ꯃꯔꯝꯗꯤ ꯑꯩꯈꯣꯏ ꯈꯨꯟꯅꯥꯏ ꯑꯁꯤ ꯌꯥꯝ ꯁꯤꯚꯤꯂꯥꯏꯖ ꯑꯣꯏꯕ, ꯑꯗꯨꯒ ꯌꯥꯝꯅ ꯏꯪ ꯇꯞꯄ, ꯑꯗꯨꯒ ꯌꯥꯝꯅ ꯆꯥꯎꯈꯠꯄ ꯈꯨꯟꯅꯥꯏ ꯑꯃꯅꯤ꯫ ꯃꯁꯤꯅ ꯇꯥꯛꯂꯤꯕꯗꯤ ꯆꯍꯤ ꯂꯤꯁꯤꯡ ꯀꯌꯥꯒꯤ ꯏꯇꯤꯍꯥꯁ ꯂꯩꯖꯕ, ꯑꯗꯨꯒ ꯑꯩꯈꯣꯏ ꯏꯔꯣꯝꯗꯣꯝ ꯂꯩꯖꯔꯝꯕ ꯏꯔꯩꯕꯥꯛ ꯑꯁꯤ ꯑꯃꯅꯤ꯫ ꯃꯈꯣꯏꯅ ꯑꯩꯈꯣꯏꯕꯨ ꯅꯝꯐꯨꯗ 1949ꯗꯒꯤ ꯂꯧꯁꯤꯟꯈꯤꯕꯗꯒꯤꯗꯤ ꯑꯩꯈꯣꯏꯅ ꯃꯤꯑꯣꯠ ꯃꯤꯅꯩꯁꯦ ꯆꯠꯊꯔꯛꯄ ꯂꯣꯏꯅ ꯌꯥꯝ ꯁꯤꯚꯤꯂꯥꯏꯖ ꯑꯣꯏꯕ ꯀꯜꯆꯔ ꯑꯃ ꯊꯨꯒꯥꯏꯔꯛꯄꯅꯤ, ꯃꯔꯝꯗꯤ ꯂꯣꯏ ꯂꯝꯒꯤ ꯂꯩꯕꯥꯛ ꯑꯃ ꯑꯣꯏꯅ ꯆꯠꯊꯔꯛꯑꯦ ꯍꯥꯏꯕꯁꯤ ꯃꯌꯦꯛ ꯁꯦꯡꯅ ꯅꯝꯕꯔ 1ꯁꯤꯅ꯫ ꯅꯝꯕꯔ 2ꯗ, ꯁꯤꯐꯥꯏ ꯁꯤꯖꯤꯟꯅꯔꯒ ꯃꯅꯤꯄꯨꯔꯤ ꯃꯤꯌꯥꯝ ꯅꯝꯊꯅꯕ ꯍꯣꯠꯅꯗꯨꯅ ꯂꯥꯛꯂꯤ ꯒꯣꯔꯃꯦꯟ ꯏꯟꯗꯤꯌꯥꯅ꯫ ꯑꯗꯨꯅ ꯃꯍꯥꯛꯀꯤ ꯑꯦꯖꯦꯟꯁꯤꯁꯤꯡꯒꯤ ꯃꯔꯨꯑꯣꯏꯕ ꯁꯤꯐꯥꯏꯁꯤꯡ ꯑꯁꯤ ꯁꯤꯖꯤꯟꯅꯔꯒ ꯑꯩꯈꯣꯏꯒꯤ ꯈꯨꯟꯅꯥꯏ ꯑꯁꯤꯕꯨ ꯃꯨꯠꯊꯠꯅꯕ ꯍꯣꯠꯅꯕꯗ ꯑꯆꯧꯕ ꯗꯥꯏ ꯃꯈꯣꯏ ꯔꯣꯜ ꯂꯧꯔ ꯂꯥꯛꯑꯦ ꯍꯥꯏꯕꯁꯦ ꯉꯁꯤꯒꯤ ꯃꯤꯌꯥꯝꯅ ꯈꯪꯉꯤ꯫ ꯅꯝꯕꯔ 3ꯗ, ꯅꯝꯊꯅꯕ ꯎꯄꯥꯏ ꯑꯌꯥꯝꯕ ꯃꯥꯏ ꯄꯥꯛꯂꯛꯇꯕꯗꯒꯤ ꯒꯣꯔꯃꯦꯟ ꯏꯟꯗꯤꯌꯥꯅ ꯀꯝꯃꯨꯅꯦꯜ ꯀꯥꯔꯗ ꯁꯤꯖꯤꯟꯅꯕ ꯍꯧꯔꯛꯄꯅꯤ꯫ ꯅꯝꯕꯔ 3ꯗ ꯑꯃꯨꯛꯀ ꯍꯟꯅ ꯄꯥꯊꯣꯛꯄꯗ, ꯅꯝꯊꯅꯕ ꯎꯄꯥꯏ ꯑꯌꯥꯝꯕ ꯃꯥꯏ ꯄꯥꯛꯇꯕꯗꯒꯤ ꯒꯣꯔꯃꯦꯟ ꯑꯣꯐ ꯏꯟꯗꯤꯌꯥꯅ ꯀꯝꯃꯨꯅꯦꯜ ꯀꯥꯔꯗ ꯁꯤꯖꯤꯟꯅꯕ ꯍꯧꯔꯛꯄꯅꯤ꯫ ꯅꯝꯕꯔ 4ꯗ, ꯀꯝꯃꯨꯅꯦꯜ ꯀꯥꯔꯗ ꯁꯤꯖꯤꯟꯅꯕ ꯍꯧꯔꯛꯄꯗꯒꯤ ꯉꯁꯤ ꯃꯅꯤꯄꯨꯔꯗ ꯄꯨꯟꯅ ꯈꯨꯟꯗꯥꯃꯤꯟꯅꯔꯤꯕ ꯀꯥꯡꯂꯨꯞ ꯑꯣꯔ ꯐꯨꯔꯨꯞꯁꯤꯡꯒꯤ ꯃꯔꯛꯇ ꯈꯠꯅꯕ ꯆꯩꯅꯕ, ꯍꯥꯠꯅꯕ ꯁꯨꯅꯕ ꯊꯧꯗꯣꯛ ꯀꯌꯥ ꯂꯦꯞꯇꯅ ꯊꯣꯛꯂꯛꯂꯤ꯫ ꯀꯝꯃꯨꯅꯦꯜ ꯀꯥꯔꯗꯁꯤꯅ ꯃꯔꯝ ꯑꯣꯏꯔꯒ ꯈꯨꯟꯅꯥꯏ ꯑꯁꯤ ꯄꯨꯔꯥ ꯀꯥꯡꯈꯣꯡ ꯆꯥꯏꯔꯦ꯫ ꯅꯝꯕꯔ 5ꯇ, ꯑꯁꯨꯝꯅ ꯆꯠꯊꯔꯛꯂꯤꯕ ꯀꯥꯡꯂꯨꯞꯀꯤ ꯂꯥꯟ ꯃꯥꯟꯕ ꯊꯧꯑꯣꯡꯁꯤꯡ ꯍꯟꯗꯛꯀꯤ ꯆꯍꯤ ꯈꯔ ꯑꯁꯤꯗ ꯈꯥꯡꯍꯦꯟ ꯍꯦꯟꯖꯤꯜꯂꯛꯄꯒꯨꯝ ꯇꯧꯔꯤ꯫ ꯃꯁꯤ ꯃꯤꯌꯥꯝꯅ ꯍꯟꯗꯛꯀꯤ 2023ꯒꯤ 3rd ꯃꯦꯗꯒꯤ ꯍꯧꯖꯤꯛ ꯆꯠꯊꯔꯛꯂꯤꯕꯁꯦ ꯃꯅꯤꯄꯨꯔꯒꯤ ꯀꯥꯆꯤꯟ ꯀꯣꯌꯥ ꯃꯥꯏꯀꯩ ꯈꯨꯗꯤꯡꯃꯛ ꯂꯣꯏꯅ ꯊꯨꯡꯅ ꯆꯠꯊꯔꯛꯂꯤꯕꯁꯤ ꯇꯥꯛꯄꯗꯤ ꯌꯥꯝꯅ ꯁꯥꯊꯤꯕ ꯒꯣꯔꯃꯦꯟꯒꯤ ꯍꯤꯗꯟ ꯑꯦꯖꯦꯟꯗꯥ ꯑꯃ ꯈꯨꯟꯅꯥꯏ ꯑꯁꯤꯕꯨ ꯄꯨꯝꯃꯨꯠ ꯃꯨꯠꯊꯠꯅꯕꯅꯦ ꯍꯥꯏꯕꯁꯦ ꯑꯩꯈꯣꯏꯅ ꯈꯪꯉꯤ꯫ ꯃꯔꯝ ꯑꯗꯨꯅ ꯁ꯭ꯇ꯭ꯔꯣꯡꯂꯤ ꯀꯟꯗꯦꯝ ꯇꯧꯏ ꯑꯩꯈꯣꯏ ꯄꯣꯂꯤꯁꯤꯁꯤꯅ꯫ ꯉꯁꯤ ꯅꯝꯕꯔ 6ꯇ, ꯉꯁꯤ ꯉꯔꯥꯡ ꯊꯣꯛꯂꯛꯂꯤꯕ ꯏꯆꯝ ꯆꯝꯕ ꯃꯥꯟꯕ, ꯏꯆꯝ ꯆꯝꯅ ꯂꯝꯕꯤꯗ ꯆꯠꯆꯕ ꯃꯤꯑꯣꯏꯁꯤꯡ ꯅꯣꯡꯃꯩꯅ ꯀꯥꯞꯂꯛꯄ, ꯍꯥꯠꯇꯣꯛꯄ ꯑꯃꯗꯤ ꯀꯥꯡꯂꯨꯞ ꯐꯨꯔꯨꯞ ꯑꯃꯒꯤ ꯃꯤꯑꯣꯏꯁꯤꯡꯅ ꯑꯇꯣꯞꯄ ꯀꯥꯡꯂꯨꯞ ꯐꯨꯔꯨꯞꯀꯤ ꯃꯤꯑꯣꯏꯁꯤꯡꯕꯨ ꯐꯥꯖꯤꯟ ꯄꯨꯟꯁꯤꯟꯕ ꯊꯝꯕ ꯊꯧꯑꯣꯡꯁꯤꯡ ꯑꯁꯤ ꯃꯤꯑꯣꯏꯕ ꯈꯨꯟꯅꯥꯏꯗ ꯆꯠꯅꯗ꯭ꯔꯕ ꯈ꯭ꯋꯥꯏꯗꯒꯤ ꯇꯝꯊꯤꯕ ꯁꯥꯖꯠꯅꯤ꯫ ꯃꯔꯝꯗꯤ ꯅꯝꯕꯔ 6 ꯈꯔ ꯄꯥꯖꯔꯒꯦꯀꯣ꯫ ꯉꯁꯤ ꯉꯔꯥꯡ ꯊꯣꯛꯂꯤꯕ ꯏꯆꯝ ꯆꯝꯅ ꯂꯝꯕꯤꯗ ꯆꯠꯆꯕ ꯃꯤꯑꯣꯏꯁꯤꯡ ꯅꯣꯡꯃꯩꯅ ꯀꯥꯞꯂꯒ ꯍꯥꯠꯇꯣꯛꯄ ꯑꯃꯗꯤ ꯀꯥꯡꯂꯨꯞ ꯑꯣꯔ ꯐꯨꯔꯨꯞ ꯑꯃꯒꯤ ꯃꯤꯑꯣꯏꯁꯤꯡꯅ ꯑꯇꯣꯞꯄ ꯀꯥꯡꯂꯨꯞ ꯑꯣꯔ ꯐꯨꯔꯨꯞꯀꯤ ꯃꯤꯑꯣꯏꯁꯤꯡꯕꯨ ꯐꯥꯖꯤꯟ ꯄꯨꯟꯁꯤꯟꯗ ꯊꯝꯕ ꯊꯧꯑꯣꯡꯁꯤꯡ ꯑꯁꯤ ꯃꯤꯑꯣꯏꯕ ꯈꯨꯟꯅꯥꯏꯗ ꯆꯠꯅꯗ꯭ꯔꯕ ꯈ꯭ꯋꯥꯏꯗꯒꯤ ꯇꯝꯊꯤꯕ ꯁꯥꯖꯠꯅꯤ꯫ ꯃꯁꯤ ꯏꯟꯇꯔꯅꯦꯁꯅꯦꯜ ꯍ꯭ꯌꯨꯃꯦꯟ ꯔꯥꯏꯠ ꯆꯦꯂꯦꯟꯖ ꯇꯧꯅꯕ ꯌꯥꯝ ꯊꯤꯅ ꯏꯟꯇꯔꯅꯦꯁꯅꯦꯜ ꯍ꯭ꯌꯨꯃꯦꯟ ꯔꯥꯏꯠ ꯌꯥꯝ ꯁꯣꯛꯄ ꯀ꯭ꯔꯥꯏꯝ ꯄꯥꯔꯁꯟ ꯑꯃꯅꯤ ꯃꯈꯣꯏꯁꯤꯡ ꯑꯁꯤ꯫ ꯑꯗꯨꯅ ꯃꯁꯤ ꯇꯦꯔꯣꯔꯒꯤ ꯊꯕꯛꯅꯤ, ꯇꯦꯔꯣꯔꯒꯤ ꯊꯕꯛꯇꯤ ꯇꯧꯗꯕ ꯐꯒꯅꯤ ꯍꯥꯏꯕꯁꯤ ꯊꯝꯖꯅꯤꯡꯉꯤ꯫ ꯅꯝꯕꯔ 7ꯗ, ꯑꯁꯤꯒꯨꯝꯕ ꯊꯧꯑꯣꯡ ꯑꯁꯤꯅ ꯂꯨꯞ ꯃꯉꯥꯅ ꯁ꯭ꯇ꯭ꯔꯣꯡꯂꯤ ꯀꯟꯗꯦꯝ ꯇꯧꯏ꯫ ꯑꯗꯨ ꯂꯣꯏꯅ ꯂꯣꯏꯅꯅ ꯅꯝꯕꯔ 8ꯇ, ꯑꯁꯤꯒꯨꯝꯕ ꯏꯟꯗꯤꯌꯥ ꯒꯣꯔꯃꯦꯟꯅ ꯁꯥꯟꯅꯔꯤꯕ ꯀꯝꯃꯨꯅꯦꯜ ꯀꯥꯔꯗ ꯑꯁꯤꯅ ꯀꯥꯡꯂꯨꯞ ꯐꯨꯔꯨꯞ ꯑꯃꯠꯇꯗ ꯀꯥꯟꯅꯕ ꯈꯨꯗꯣꯡꯆꯥꯕ ꯄꯤꯔꯣꯏ꯫ ꯑꯃꯨꯛ ꯄꯥꯖꯔꯛꯄꯗ, ꯅꯝꯕꯔ 8ꯀꯤꯁꯦ, ꯁꯤꯒꯨꯝꯕ ꯏꯟꯗꯤꯌꯥ ꯒꯣꯔꯃꯦꯟꯅ ꯁꯥꯟꯅꯔꯛꯂꯤꯕ ꯀꯝꯃꯨꯅꯦꯜ ꯀꯥꯔꯗ ꯑꯁꯤꯅ ꯀꯥꯡꯂꯨꯞ ꯑꯣꯔ ꯐꯨꯔꯨꯞ ꯑꯃꯠꯇꯗ ꯀꯥꯟꯅꯕ ꯈꯨꯗꯣꯡꯆꯥꯕ ꯄꯤꯔꯣꯏ꯫ ꯃꯔꯝꯗꯤ ꯈꯨꯟꯅꯥꯏ ꯑꯗꯨ ꯃꯨꯠꯅꯤꯡꯉꯥꯏ ꯑꯣꯏꯒꯅꯤ꯫ ꯅꯝꯕꯔ 9ꯗ, ꯑꯗꯨꯒꯤ ꯃꯍꯨꯠꯇ ꯀꯥꯡꯂꯨꯞ ꯑꯣꯔ ꯐꯨꯔꯨꯞ ꯑꯗꯨ ꯃꯨꯠꯊꯠꯅꯕ ꯂꯝꯕꯤꯗ ꯆꯤꯡꯊꯔꯛꯂꯤꯕꯅꯤ꯫ ꯅꯝꯕꯔ 10ꯗ, ꯏꯟꯗꯤꯌꯥ ꯒꯣꯔꯃꯦꯟ ꯑꯃꯁꯨꯡ ꯃꯍꯥꯛꯀꯤ ꯈꯣꯡꯂꯣꯏ ꯑꯣꯏꯔꯤꯕ ꯄ꯭ꯔꯣꯛꯁꯤ ꯐꯣꯔꯁꯁꯤꯡ ꯑꯁꯤꯅ ꯁꯥꯟꯅꯔꯤꯕ ꯀꯝꯃꯨꯅꯦꯜ ꯀꯥꯔꯗꯀꯤ ꯊꯧꯑꯣꯡꯁꯤꯡ ꯑꯁꯤ ꯈꯨꯗꯛꯇ ꯂꯦꯞꯇ꯭ꯔꯕꯗꯤ ꯃꯅꯤꯄꯨꯔꯅ ꯏꯪ ꯇꯞꯅ ꯇꯪꯗꯨ ꯂꯩꯇꯥꯅ ꯍꯤꯡꯕ ꯉꯝꯂꯣꯏ꯫ ꯃꯔꯝꯁꯤꯡ ꯑꯁꯤꯅ ꯂꯨꯞ ꯃꯉꯥꯅ ꯒꯣꯔꯃꯦꯟ ꯏꯟꯗꯤꯌꯥꯅ ꯁꯥꯟꯅꯔꯤꯕ ꯀꯝꯃꯨꯅꯦꯜ ꯀꯥꯔꯗ ꯑꯁꯤ ꯂꯦꯞꯄꯤꯅꯕ ꯍꯥꯏꯖꯔꯤ꯫ ꯑꯗꯨꯅ ꯃꯔꯝ ꯑꯁꯤꯅ ꯂꯨꯞ ꯃꯉꯥꯅ ꯒꯣꯔꯃꯦꯟ ꯏꯟꯗꯤꯌꯥꯅ ꯁꯥꯟꯅꯔꯤꯕ ꯀꯝꯃꯨꯅꯦꯜ ꯀꯥꯔꯗ ꯑꯁꯤ ꯂꯦꯞꯄꯤꯅꯕ ꯍꯥꯏꯖꯔꯤ꯫ ꯂꯦꯞꯄꯅ ꯌꯥꯝ ꯊꯨꯅ ꯐꯕ ꯑꯣꯏꯒꯅꯦꯕ꯫ ꯍꯧꯖꯤꯛ ꯍꯧꯖꯤꯛ ꯊꯣꯛꯂꯛꯂꯤꯕ ꯑꯁꯣꯛ ꯑꯄꯟ, ꯃꯤꯁꯤ ꯃꯤꯅꯥ ꯑꯃꯗꯤ ꯃꯤꯍꯥꯠ ꯃꯤꯄꯨꯟꯒꯤ ꯊꯧꯑꯣꯡꯁꯤꯡ ꯑꯁꯤ ꯏꯟꯗꯤꯌꯥ ꯒꯣꯔꯃꯦꯟꯅ ꯈꯨꯗꯛꯇ ꯂꯦꯞꯍꯟꯒꯗꯕꯅꯤ꯫ Thank you.